ꯁꯔꯄ꯭ꯔꯥꯏꯖꯁꯦ ꯑꯍꯤꯡꯗ ꯇꯧꯗꯣꯏꯅꯤꯅ ꯁꯥꯎꯔꯛꯄ꯭ꯔꯥ ꯈꯪꯄꯣꯠꯇꯦ, ꯑꯗꯣ ꯚꯤꯗꯤꯑꯣꯁꯦ ꯂꯣꯏꯕ ꯌꯦꯡꯕꯤꯌꯨ꯫ ꯆꯠꯂꯨꯈꯤꯁꯦ꯫ ꯄꯨꯔꯛꯂꯦ ꯉꯁꯤꯗꯤ ꯅꯈꯣꯏꯅ ꯄꯨꯟꯕ, ꯄꯨꯜꯂꯔꯦ ꯉꯁꯤꯗꯤ ꯈꯦꯠꯅꯕ ꯂꯩꯇꯅ꯫ ꯇꯥꯏꯝ ꯂꯦꯞꯁꯇꯣ ꯁꯤꯗ ꯁꯨꯃꯥꯏꯅ ꯈꯤꯜꯂꯒ ꯅꯝꯕꯅꯦ꯫ ꯁꯤꯁꯨ ꯄꯨꯡꯃꯝ ꯃꯝꯖꯟꯈ꯭ꯔꯦ꯫ ꯑꯗꯣ ꯁꯣꯝꯗ ꯅꯨꯃꯤꯠꯇꯤ ꯌꯦꯡꯉꯨ ꯑꯥ ꯌꯧꯔꯦꯕ꯫ ꯑꯗꯨꯏꯁꯨ ꯂꯩꯆꯤꯟ ꯈꯨꯊꯥꯁꯦ ꯏꯪꯊꯝꯊꯥ, ꯄꯨꯔꯥ ꯏꯪꯊꯝꯊꯥ, ꯆꯤꯝꯕꯥꯟꯗꯒꯤ ꯃꯩꯈꯨꯒ ꯊꯣꯛꯄ ꯏꯪꯊꯝꯊꯥꯗꯨꯅꯦ ꯍꯧꯖꯤꯛ ꯂꯩꯔꯤꯁꯦ ꯑꯩꯈꯣꯏ ꯁꯤꯗ꯫ ꯕ꯭ꯔꯦꯛꯐꯥꯁ ꯄ꯭ꯔꯤꯄꯦꯌꯔ ꯇꯧꯕꯤꯔꯤ꯫ ꯑꯅꯧꯕ ꯗꯥꯏꯠ ꯄ꯭ꯂꯥꯟ ꯍꯧꯖꯤꯛ ꯆꯦꯟꯖ ꯇꯧꯔꯦ꯫ ꯑꯩꯒ ꯑꯩ ꯕꯦꯇꯔ ꯍꯥꯐꯀꯒꯤ ꯁꯤ ꯂꯩꯔꯦ꯫ ꯅꯪ ꯆꯥꯒꯗ꯭ꯔꯣ? ꯑꯩꯅ ꯑꯩꯈꯣꯏ ꯃꯃꯤꯒꯤ ꯁ꯭ꯄꯦꯁꯦꯜ ꯗꯥꯏꯠ ꯁꯤꯁꯦ, ꯂꯦꯃꯟꯒ, ꯑꯗꯩ ꯍꯅꯤꯒꯅꯦ, ꯑꯗꯨꯗ ꯀꯣꯜ ꯋꯥꯇꯔ, ꯑꯗꯨꯒ ꯁꯤꯗꯩꯁꯤꯅ ꯀꯩ? ꯁꯤꯅꯥꯃꯣꯟ꯫ ꯁꯤ ꯃꯌꯥꯝꯁꯦ ꯀꯠꯂꯤꯅꯦ ꯅꯨꯡꯇꯤꯒꯤ꯫ ꯃꯪꯒ꯭ꯔꯥꯁꯨ ꯋꯥꯠꯂꯤ, ꯃꯪꯒ꯭ꯔꯥꯁꯨ꯫ ꯍꯩꯀ꯭ꯔꯨ ꯌꯥꯎꯕ꯭ꯔꯣ ꯃꯃꯤꯁꯦ? ꯌꯥꯎꯗꯦ꯫ ꯌꯥꯎꯏ꯫ ꯌꯥꯎꯏ꯫ ꯍꯛꯆꯥꯡꯒ ꯐꯗꯧ ꯃꯥꯜꯂꯦ ꯁꯤꯒꯤ ꯗꯥꯏꯠꯁꯤꯗꯤ꯫ ꯑꯃ ꯁꯤ ꯂꯤꯂꯥ ꯑꯃ ꯂꯩꯕꯗꯣ ꯈꯪꯕ꯭ꯔꯥ? ꯂꯐꯣꯏ ꯁꯪꯒꯣꯝ ꯌꯦꯔꯨꯝ ꯇꯧꯔꯒ ꯍꯣꯁꯄꯤꯇꯥꯂꯥꯏꯁ ꯇꯧꯕ꯫ ꯇꯝꯃꯦ꯫ ꯇꯥꯃꯦ, ꯑꯩꯁꯦ ꯃꯁꯥ ꯀꯌꯥꯝ ꯐꯔꯒꯦ ꯍꯪꯉꯛꯄꯅꯤꯅꯦ꯫ ꯅꯪ ꯑꯁ, ꯃꯁꯥ ꯌꯥꯝ ꯊꯤ ꯐꯔꯦ꯫ ꯅꯪ ꯑꯦꯞꯁꯇꯣ ꯑꯝꯇ ꯌꯦꯡꯒꯦꯗ꯫ ꯑꯦ, ꯌꯥꯔꯣꯏ, ꯌꯥꯔꯣꯏ꯫ ꯖꯤꯃꯔ ꯃꯌꯥꯝ ꯀꯩꯗꯧꯔꯤꯅꯣ ꯁꯤꯗ? ꯐꯦꯠ ꯊꯤꯟ, ꯁꯨꯄꯔ ꯊꯤꯟ꯫ ꯇꯥꯃꯦ, ꯑꯩꯁꯦ 3 ꯃꯟꯁ, 4 ꯃꯟꯁꯇ ꯃꯥꯏ ꯑꯦꯞꯁ ꯂꯥꯛꯈ꯭ꯔꯦ꯫ ꯑꯦꯞꯁ ꯊꯣꯛꯈ꯭ꯔꯦ꯫ ꯍꯥꯟꯅ ꯑꯩꯈꯣꯏꯒꯤ ꯄꯦꯀꯦꯠꯇ ꯍꯥꯟꯕ ꯑꯆꯥꯄꯣꯠ ꯃꯌꯥꯝꯁꯦ ꯂꯣꯏ ꯆꯥꯔꯝꯃꯒ ꯍꯧꯖꯤꯛ ꯑꯃꯨꯛ ꯁꯤꯒꯤ ꯐ꯭ꯔꯦꯁ ꯀꯩꯅꯣ ꯃꯌꯥꯝꯁꯦ ꯆꯥꯕꯁꯤꯗ ꯈꯤꯇꯪ ꯈꯦꯠꯅꯕꯗꯤ ꯐꯥꯎꯋꯦ꯫ ꯄꯨꯛꯁꯤ ꯏꯌꯥꯡ ꯌꯥꯡꯕꯩ ꯇꯥꯏꯞꯇꯗꯤ ꯐꯥꯎꯋꯦꯕ꯫ ꯑꯗꯣ ꯃꯣꯏꯅ, ꯃꯣꯏꯒꯤ ꯗꯥꯏꯠꯀꯤ ꯃꯔꯝꯗ ꯈꯪꯕꯁꯤꯡꯅ ꯍꯥꯏꯕ ꯀꯥꯟꯗ ꯑꯗꯨꯝ ꯁꯤꯈꯩꯁꯤꯁꯨ ꯑꯗꯨꯝ ꯄꯨꯛ ꯑꯗꯨꯝ ꯊꯟꯅꯤ ꯍꯥꯏ꯫ ꯑꯗꯩꯗꯤ ꯉꯁꯤꯒꯤ ꯚꯤꯗꯤꯑꯣ ꯍꯧꯔꯁꯦ ꯃꯌꯥꯝ꯫ ꯉꯁꯤ ꯅꯨꯃꯤꯠꯁꯦ ꯌꯥꯝ ꯁꯥꯡꯉꯦ꯫ ꯉꯁꯤꯒꯤ ꯅꯨꯃꯤꯠꯁꯤꯗ ꯀꯩꯀꯩ ꯇꯧꯒꯦ ꯍꯥꯏꯕꯗꯣ ꯃꯊꯪ ꯃꯊꯪ ꯑꯗꯨꯝ ꯍꯥꯞꯄꯛꯑꯒꯦ ꯃꯌꯥꯝ꯫ ꯄꯨꯟꯅ ꯌꯦꯡꯃꯤꯟꯅꯁꯦ ꯂꯣꯏꯕꯧ꯫ ꯁꯤꯅ ꯇꯥꯃꯣ ꯑꯩꯒꯤ, ꯃꯣꯏ ꯖꯤꯃꯔ ꯀꯥꯡꯕꯨꯒꯤ ꯕ꯭ꯔꯦꯛꯐꯥꯁꯅꯦ꯫ ꯇꯟꯗꯦ ꯃꯣꯏꯗꯤ ꯌꯥꯝꯅ꯫ ꯁꯨꯃꯥꯏꯅ ꯁꯣꯏꯗꯅ ꯈꯣꯠꯇꯅ ꯇꯧꯔ ꯇꯧꯋꯦ ꯍꯥꯏꯕ꯫ ꯌꯥꯝ ꯇꯟꯗꯦ꯫ ꯁꯤꯅ ꯍꯧꯖꯤꯛ ꯄꯤꯔꯛꯇꯣꯔꯦ꯫ ꯑꯩ ꯉꯁꯥꯏ, ꯑꯩꯗꯤ ꯚꯤꯗꯤꯑꯣꯗꯪ ꯅꯝꯃ ꯂꯩꯕ꯭ꯔꯥ ꯁꯣꯏ ꯍꯪꯉꯅꯦꯕ꯫ ꯑꯩꯅ ꯇꯧꯕꯈꯩꯗꯣ ꯑꯝꯇ ꯍꯥꯏꯗꯔꯛꯑꯣ꯫ ꯑꯩꯗꯤ ꯀꯩꯝ ꯇꯧꯗꯕ ꯃꯥꯜꯂꯅꯦꯕ꯫ ꯔꯦꯗꯤꯃꯦꯗ ꯑꯝꯇ ꯍꯥꯏꯔꯛꯑꯣ, ꯑꯝꯇ ꯊꯝꯃꯒ ꯍꯥꯏꯔꯛꯑꯣ꯫ ꯆꯥꯕꯩ ꯊꯕꯛ ꯇꯣ, ꯑꯗꯨ ꯇꯧꯕꯤꯗꯣꯏꯅꯦ꯫ ꯃꯥꯜꯂꯝꯃꯅꯤ ꯍꯥꯏꯕ꯫ ꯑꯗꯨ ꯑꯝꯇ ꯍꯥꯏꯔꯛꯑꯣ꯫ ꯑꯩ ꯀꯩ ꯀꯩ ꯇꯧꯋꯦ ꯑꯝꯇ ꯍꯥꯏꯔꯛꯑꯣ꯫ ꯆꯥꯕꯩ ꯊꯕꯛ ꯇꯧꯕꯤꯗꯣꯏꯕ꯫ ꯑꯗꯨꯔꯣ? ꯍꯥꯏꯔꯛꯑꯣ꯫ ꯆꯥꯕꯩ ꯊꯕꯛ꯫ ꯈꯤꯁꯃꯤꯁ ꯂꯧꯊꯣꯛꯑꯦ꯫ ꯑꯥꯜꯃꯟꯒ꯫ ꯑꯥꯜꯃꯟ ꯃꯀꯨ ꯈꯣꯛꯑꯦ꯫ ꯈꯤꯁꯃꯤꯁ ꯃꯀꯨ ꯀꯩ ꯈꯣꯛꯑꯦ꯫ ꯀꯥꯏ ꯃꯀꯨ ꯈꯣꯛꯑꯦ? ꯈꯣꯛꯅꯤ ꯑꯥꯜꯃꯟꯒ ꯈꯤꯁꯃꯤꯁꯀ ꯃꯀꯨ꯫ ꯍꯥꯏꯔꯣ, ꯍꯥꯏꯔꯣ꯫ ꯍꯦꯛ ꯑꯆꯨꯝꯕ ꯍꯥꯏꯔꯛꯇꯕꯗꯣ ꯍꯥꯏꯔꯣ꯫ ꯆꯥꯛꯀ ꯆꯝꯐꯨꯠꯀ ꯊꯥꯒꯠꯂꯦ꯫ ꯁꯦꯝ ꯍꯥꯟꯅ ꯎꯒꯦ꯫ ꯅꯪꯗꯤ ꯍꯥꯞꯄꯣꯏꯗ꯭ꯔꯣ? ꯍꯥꯞꯄꯣꯏ, ꯍꯥꯞꯄꯣꯏ, ꯏꯁ꯫ ꯀꯩꯒꯤꯅꯣ? ꯃꯤ ꯁꯪꯒꯣꯝꯁꯤꯗ ꯑꯁꯤꯟꯕ ꯑꯝꯇ ꯁꯤ ꯁꯤꯟꯕ꯭ꯔꯅꯦ? ꯑꯁꯤꯟꯕ꯫ ꯁꯤꯟꯗꯦꯍꯦ꯫ ꯆꯥꯏ꯫ ꯁꯤꯟꯕ꯭ꯔꯅꯦ? ꯃꯤꯃꯤꯒꯤꯁꯨ ꯈꯥꯛ꯫ ꯊꯨꯝꯕ꯭ꯔꯣ? ꯊꯨꯝꯃꯦ꯫ ꯁꯦꯝꯁꯤꯗꯤ ꯌꯥꯝ ꯊꯨꯝꯃꯦ꯫ ꯑꯥꯜꯃꯣꯟ ꯑꯅꯤꯒ꯫ ꯈꯨꯠ ꯁꯤꯜꯂꯦꯍꯦ꯫ ꯐꯖꯅ ꯊꯨꯝꯕꯅꯦ, ꯑꯩ ꯈꯪꯉꯦ꯫ ꯊꯨꯝꯕꯅꯦ꯫ ꯁꯤꯗꯤ ꯌꯥꯝ ꯁꯤꯜꯂꯦ꯫ ꯑꯩꯗꯤ ꯐꯖ ꯁꯤꯜꯂꯦ꯫ ꯌꯦꯔꯨꯝꯗꯣ ꯊꯨꯝꯃꯝꯃꯗ꯭ꯔꯥ? ꯊꯨꯝꯃꯝꯃꯗ꯭ꯔꯥ? ꯁꯤꯜꯂꯝꯅꯤꯅ ꯍꯧꯖꯤꯛ ꯀꯤꯁꯃꯤꯁ ꯑꯃꯨꯛ ꯆꯥꯁꯤꯜꯂꯒꯦ꯫ ꯀꯤꯁꯃꯤꯁꯇꯨ ꯑꯅꯤ꯫ ꯃꯨꯟꯕꯗꯤ ꯃꯥꯜꯂꯦꯗ꯫ ꯅꯪ ꯌꯦꯔꯨꯝ ꯆꯥꯔꯣꯏ ꯍꯥꯏ ꯅꯠꯇ꯭ꯔꯣ ꯅꯪ? ꯅꯪꯒꯤ ꯆꯥꯊꯣꯛꯑꯣ, ꯅꯪ ꯈꯛꯇ ꯉꯥꯏꯔꯦ꯫ ꯉꯁꯤꯗꯒꯤ ꯍꯦꯜꯗꯤ ꯕ꯭ꯔꯦꯛꯐꯥꯁ, ꯑꯗꯨꯗꯒꯤꯗꯤ ꯍꯦꯜꯗꯤ ꯗꯥꯏꯠ ꯍꯧꯔꯒꯦ꯫ ꯑꯗꯣ ꯇꯥꯃꯌꯥꯏꯗꯤ ꯃꯁꯥ ꯐꯗꯣꯛꯈ꯭ꯔꯦ, ꯃꯥ ꯊꯥ 4-5ꯕꯨꯗꯤ ꯆꯪꯉꯦ꯫ ꯑꯩ ꯊꯥ ꯀꯌꯥ ꯆꯪꯒꯦ ꯌꯦꯡꯒꯦ, ꯑꯩꯁꯨ ꯍꯧꯔꯒꯦ꯫ ꯍꯦꯜꯗꯤ ꯗꯥꯏꯠ, ꯑꯩꯁꯨ ꯍꯦꯜꯗꯤ ꯗꯥꯏꯠ ꯍꯧꯔꯒꯦ꯫ ꯅꯤꯡꯊꯝꯊꯥꯒꯤ ꯌꯥꯝ ꯅꯨꯡꯉꯥꯏꯕꯁꯦ, ꯑꯩꯅ ꯌꯥꯝ ꯄꯥꯝꯖꯕꯁꯦ ꯀꯩꯅꯣ ꯍꯥꯏ, ꯃꯅꯤꯟ ꯋꯪ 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 ꯀꯥꯕꯁꯦ, ꯄꯣꯠ ꯂꯣꯏꯅꯃꯛꯇ ꯃꯅꯤꯟ ꯀꯥꯕꯁꯦ꯫ ꯃꯅꯤꯟ ꯀꯥꯕꯁꯦ ꯌꯥꯝ ꯅꯨꯡꯉꯥꯏꯌꯦꯕ꯫ I don't know. ꯏꯔꯨꯖꯕꯅ ꯈ꯭ꯋꯥꯏ ꯅꯨꯡꯉꯥꯏꯕꯅꯦ꯫ ꯂꯨꯖꯗꯕ ꯅꯪꯅ ꯀꯃꯥꯏꯅ ꯈꯪꯉꯤꯕ? ꯏꯁꯤꯡ ꯑꯏꯪꯕꯩ ꯃꯅꯤꯟꯗꯣ, ꯑꯁꯥꯕ ꯅꯠꯇꯕ꯫ ꯑꯣ, ꯑꯩ ꯈꯪꯉꯦ ꯃꯥꯏꯁꯦ꯫ ꯏꯔꯨꯗꯤ ꯂꯨꯖꯗꯕ, ꯃꯔꯛ ꯃꯔꯛꯇꯒ ꯂꯨꯖꯕꯗ ꯌꯥꯝ ꯊꯤꯅ ꯅꯨꯡꯉꯥꯏꯕ ꯐꯥꯎꯕꯗꯨꯅꯦ꯫ ꯁꯤꯗ ꯑꯩꯈꯣꯏ ꯃꯃꯤ ꯂꯩꯔꯦ꯫ ꯑꯩꯈꯣꯏ ꯃꯃꯥ, ꯑꯩꯈꯣꯏ ꯄꯥꯕꯨꯡꯒ ꯌꯥꯎꯗꯦ ꯍꯥꯏꯕꯗꯣ, ꯑꯩꯈꯣꯏ ꯃꯃꯤ ꯌꯥꯎꯔꯦ꯫ ꯄꯥꯕꯨꯡꯁꯨ ꯂꯥꯛꯀꯦ ꯍꯧꯖꯤꯛ꯫ ꯑꯗꯣ ꯇꯥꯃꯣꯌꯥꯏꯁꯦ ꯑꯩꯒꯤ ꯍꯦꯛ ꯌꯪꯒꯔ ꯕ꯭ꯔꯗꯔꯅꯦ꯫ ꯑꯩꯅ ꯇꯥꯃꯣꯌꯥꯏ ꯀꯧꯕ ꯋꯥꯅꯦ, ꯌꯪꯒꯔ ꯕ꯭ꯔꯗꯔꯅꯤ꯫ ꯑꯗꯨꯒ ꯕꯦꯝꯕꯦꯝꯅ ꯑꯩꯒꯤ ꯌꯪꯒꯔ ꯁꯤꯁꯇꯔ꯫ ꯇꯥꯃꯣꯌꯥꯏꯒ ꯑꯩꯒ 5 ꯌꯔꯁ ꯒꯦꯞ ꯂꯩ꯫ ꯕꯦꯝꯕꯦꯝꯒ ꯑꯩꯒ ꯀꯌꯥ ꯂꯩꯔꯦ ꯑꯗꯨꯏꯗꯤ? 5 ꯄ꯭ꯂꯁ 8, 5 ꯄ꯭ꯂꯁ 8, ꯑꯗꯨꯏꯗꯤ 13 ꯌꯔꯁ꯫ ꯕꯦꯝꯕꯦꯝꯒ ꯑꯩꯒꯅ 13 ꯌꯔꯁ ꯂꯩ꯫ ꯍꯪꯒꯥꯝ ꯀꯥꯝꯃꯦ꯫ ꯁꯤꯁꯤꯅ ꯉꯔꯥꯡ ꯇꯥꯃꯣꯌꯥꯏꯒ ꯑꯩ ꯕꯦꯇꯔ ꯍꯥꯐꯀ ꯃꯃꯤꯒ ꯇꯧꯔꯒ ꯁꯦꯝꯕꯗꯣ, ꯑꯗꯨꯒꯤ ꯂꯩ ꯃꯌꯥꯝꯗꯨꯅꯦ ꯁꯤꯗꯩꯁꯤꯗ ꯅꯧꯅ ꯁꯣꯝꯗ ꯂꯣꯏ ꯍꯣꯡꯗꯣꯛꯏꯅꯦ꯫ ꯑꯗꯒꯤ ꯁꯣꯝꯗꯁꯨ ꯚ꯭ꯌꯨꯁꯦ ꯌꯦꯡꯉꯨ, ꯄꯨꯔꯥ ꯂꯩꯆꯤꯟꯅ ꯄꯨꯡꯀꯨꯞ ꯂꯣꯏ ꯀꯨꯞꯁꯟꯈ꯭ꯔꯦ꯫ ꯈꯨꯐꯖꯁꯦ ꯌꯦꯡꯉꯨ, ꯃꯐꯝ ꯁꯤ ꯃꯊꯛꯁꯤꯗ ꯌꯦꯡꯕꯗꯣ꯫ ꯑꯗꯣ ꯁꯣꯝ ꯁꯥꯏꯠꯁꯨ꯫ ꯑꯗ ꯁꯣꯝꯗ ꯄꯥꯝ ꯇ꯭ꯔꯤ ꯈꯔ ꯊꯥꯕꯅꯦ, ꯑꯗꯨꯗꯣ ꯁꯤꯁꯦ ꯏꯪꯊꯝꯊꯥ ꯑꯣꯏꯕꯒꯤ ꯀꯪꯁꯤꯜꯂꯛꯑꯦ꯫ ꯄꯥꯕꯨꯡꯒꯤꯁꯨ ꯁꯦꯝ ꯕ꯭ꯔꯦꯛꯐꯥꯁꯇꯨꯗ ꯑꯇꯩ ꯃꯌꯥꯝꯗ ꯌꯥꯎꯗꯕ ꯃꯍꯤꯗꯨꯗꯪ ꯊꯛꯄ ꯄꯥꯕꯨꯡꯒꯤꯅ꯫ ꯆꯥꯛ ꯂꯣꯏꯔꯛꯇꯧꯔꯦ꯫ ꯍꯪꯒꯥꯝ ꯄꯟꯊꯥꯅꯤꯅ ꯁꯤꯗ ꯂꯩꯔꯦ ꯍꯪꯒꯥꯝ ꯃꯨꯟꯗꯤ ꯃꯨꯟꯗ꯭ꯔꯤ꯫ ꯁꯤꯁꯦ ꯁꯪꯒꯣꯝꯅꯦ, ꯑꯗꯩꯗꯨꯗ ꯃꯆꯨꯅꯦ꯫ ꯅꯠꯇꯦ, ꯁꯤ ꯃꯉꯥꯟꯗꯣ꯫ ꯎꯏꯌꯦ, ꯃꯆꯨꯒ ꯀꯩꯒꯤꯅꯣ ꯍꯥꯞꯆꯤꯜꯂꯤꯗꯣ? ꯀꯩꯅꯣꯗꯣ, ꯒꯣꯜ ꯃꯤꯔꯆ ꯄꯥꯎꯗꯔ ꯅꯠꯇ꯭ꯔꯣ? ꯒꯣꯜ ꯃꯤꯔꯆ꯫ ꯒꯣꯜ ꯃꯤꯔꯆ ꯍꯥꯞꯄ꯫ ꯁꯤꯁꯦ ꯑꯩ ꯃꯍꯥꯎ ꯑꯝꯇ ꯌꯦꯡꯒꯦ꯫ ꯉꯁꯥꯏ ꯃꯪꯒ꯭ꯔꯥꯁꯨ ꯂꯩꯔꯦ꯫ ꯃꯍꯥꯎ ꯑꯝꯇ ꯌꯦꯡꯒꯦ ꯃꯁꯤ꯫ ꯁꯤ ꯂꯩꯔꯦ, ꯕꯗꯥꯝ ꯃꯤꯜꯛꯀ ꯃꯥꯜꯂꯦ꯫ ꯀꯤꯋꯤꯁꯦ ꯑꯄꯦꯠꯄ ꯈꯜꯂꯒ ꯈꯥꯏ ꯌꯥꯗ꯭ꯔꯥ? ꯀꯩꯝꯇ ꯇꯧꯗꯦ, ꯀꯩꯝꯇ ꯆꯦꯟꯖ ꯇꯧꯗꯦ ꯃꯍꯥꯎ꯫ ꯃꯤꯅ ꯍꯥꯎꯇꯦ ꯀꯥꯏ ꯍꯥꯏꯅꯕꯗꯣ꯫ ꯌꯥꯏꯉꯪ, ꯑꯗꯣ ꯁꯤꯒꯤ ꯀꯥꯟꯅꯕꯁꯦ ꯀꯩꯅꯣ? ꯁꯤꯁꯦ ꯀꯩ ꯀꯥꯟꯅꯒꯦꯕ? ꯍꯥꯏꯗꯤ ꯑꯦꯟꯇꯤ ꯑꯣꯛꯁꯤꯗꯦꯟꯒꯨꯝꯕ ꯌꯥꯎꯕ, ꯀꯨꯔꯀꯨꯃꯤꯟ ꯀꯧꯕ ꯄꯣꯠ ꯑꯃ ꯌꯥꯏꯉꯪꯗ ꯌꯥꯎꯋꯦꯕꯀꯣ꯫ ꯑꯗꯨꯏꯗꯣ ꯏꯟꯐ꯭ꯂꯦꯝ ꯇꯧꯕꯗ ꯌꯥꯝ ꯍꯟꯊꯍꯜꯂꯦꯅ꯫ ꯑꯗꯨꯒ ꯒꯣꯜ ꯃꯤꯔꯆ ꯍꯥꯞꯄꯤꯗꯨꯅꯅꯦ, ꯀꯨꯔꯀꯨꯃꯤꯟꯁꯦ ꯕꯣꯗꯤꯅ ꯑꯦꯕꯖꯣꯔꯕ ꯇꯧꯕꯁꯦ, ꯒꯣꯜ ꯃꯤꯔꯆ ꯍꯥꯞꯄ ꯀꯥꯟꯗ ꯃꯥꯏ ꯕꯣꯗꯤꯅ ꯑꯦꯕꯖꯣꯔꯕ ꯇꯧꯕ ꯉꯝꯕꯒꯤ ꯆꯥꯡꯗꯣ ꯑꯗꯨ ꯍꯦꯟꯒꯠꯂꯦꯕ꯫ ꯁꯤ ꯀꯩ ꯐꯍꯟꯒꯦꯕ? ꯑꯦꯟꯇꯤ ꯑꯣꯛꯁꯤꯗꯦꯟ ꯑꯣꯏꯌꯦꯕ꯫ ꯑꯣꯀꯦ꯫ ꯀꯩ ꯀꯥꯟꯅꯕ ꯌꯥꯝ ꯌꯥꯎꯔꯛꯑꯦ꯫ ꯑꯗꯨꯏꯅꯦ ꯑꯩ ꯍꯧꯖꯤꯛ ꯀꯥꯟꯅꯕ ꯉꯥꯛꯇꯅꯦ ꯍꯧꯖꯤꯛ ꯆꯥꯕ ꯍꯧꯗꯣꯏꯁꯦ꯫ ꯍꯛꯆꯥꯡꯁꯦ ꯍꯟꯗꯛ ꯏꯪꯊꯝꯊꯥ ꯂꯣꯏꯔꯛꯄꯗꯗꯤ ꯅꯣꯏꯕ ꯍꯟꯊꯍꯜꯂꯒꯦ꯫ ꯍꯪꯒꯥꯝꯁꯤ ꯂꯩꯔꯦ, ꯍꯪꯒꯥꯝ ꯄꯟꯊꯥꯒꯤ ꯃꯅꯤꯟ ꯀꯥꯕꯤ ꯍꯪꯒꯥꯝ꯫ ꯑꯩꯒꯤ ꯆꯥꯛꯁꯤ ꯂꯩꯔꯦ꯫ ꯑꯗꯣ ꯃꯌꯥꯝ ꯉꯁꯤ ꯚꯤꯗꯤꯑꯣꯁꯤ ꯅꯨꯡꯉꯥꯏꯔꯝꯒꯗ꯭ꯔꯥ ꯅꯨꯡꯉꯥꯏꯔꯝꯃꯣꯏꯗ꯭ꯔꯥ ꯑꯗꯨ ꯈꯪꯗ꯭ꯔꯦ꯫ ꯑꯩꯅ ꯉꯁꯤꯗꯒꯤ ꯗꯥꯏꯠ ꯑꯅꯧꯕ ꯑꯃ ꯆꯦꯟꯖ ꯇꯧꯔꯒ ꯕꯣꯗꯤꯒꯤ ꯋꯦꯠ ꯈꯔ ꯍꯟꯊꯕ ꯌꯥꯕ꯭ꯔꯥ ꯌꯦꯡꯒꯦ ꯇꯧꯕꯅꯦ꯫ ꯑꯩ ꯍꯧꯖꯤꯛ ꯍꯧꯖꯤꯛꯁꯦ 78 ꯀꯦꯖꯤꯃꯨꯛ ꯂꯨꯝꯃꯦ꯫ ꯍꯪꯒꯥꯝ ꯄꯥꯝꯗꯕ, ꯍꯪꯒꯥꯝ ꯆꯥꯅꯤꯡꯗꯕ ꯃꯅꯤꯄꯨꯔꯗ ꯂꯩꯕ ꯃꯤꯑꯣꯏ ꯑꯝꯇ ꯂꯩꯔꯝꯃꯣꯏꯅ ꯈꯜꯂꯦ꯫ ꯑꯗꯣ ꯍꯪꯒꯥꯝꯁꯦ ꯌꯥꯝ ꯍꯥꯎꯋꯦ꯫ ꯑꯗꯨꯒꯤ ꯍꯪꯒꯥꯝ ꯄꯟꯊꯥꯁꯨ ꯑꯣꯏꯕꯅꯤꯅ꯫ ꯅꯁꯥꯅ ꯊꯣꯡꯖꯕꯗꯣ ꯍꯥꯎꯕ꯭ꯔꯥ? ꯀꯃꯥꯏꯅ ꯇꯧꯒꯦ? ꯀꯦ ꯂꯩꯈ꯭ꯔꯦ꯫ ꯍꯥꯎꯕ꯭ꯔꯥ? ꯃꯌꯥꯝ ꯈꯪꯂꯝꯒꯅꯤ ꯀꯩꯒꯤꯅꯣ ꯑꯩꯈꯣꯏ ꯑꯣꯐꯤꯁꯁꯦ ꯏꯍꯥꯡ ꯍꯥꯡꯉꯤꯁꯦꯅ꯫ ꯑꯩꯈꯣꯏ ꯑꯣꯐꯤꯁꯁꯦ ꯑꯅꯝꯕꯅ ꯃꯤ ꯑꯇꯩꯁꯦ ꯁꯥꯏꯠꯇ ꯂꯣꯏꯅꯃꯛ ꯆꯠꯂꯦꯕ꯫ ꯑꯗꯣ ꯉꯁꯤ ꯑꯩꯒꯤ ꯁꯥꯏꯠꯀꯤ ꯊꯕꯛ ꯂꯩꯇꯕ, ꯑꯗꯨꯅ ꯑꯩ ꯑꯣꯐꯤꯁꯇ ꯑꯣꯏꯅ ꯂꯥꯛꯏꯅꯦ꯫ ꯍꯧꯖꯤꯛꯁꯦ ꯄꯨꯡ 2ꯃꯨꯛ ꯇꯥꯔꯦ꯫ ꯑꯗꯣ ꯉꯁꯥꯏ ꯑꯌꯨꯛꯇ ꯆꯥꯛ ꯆꯥꯈꯤꯕꯗꯣ ꯍꯧꯖꯤꯛ ꯆꯥꯛ ꯂꯥꯝꯃꯛꯑꯦ꯫ ꯑꯗꯣ ꯑꯩꯈꯣꯏ ꯁꯤꯗꯩꯁꯤꯗ ꯍꯣꯇꯦꯜ ꯃꯆꯥ ꯑꯃ ꯂꯩꯌꯦꯕ ꯑꯣꯐꯤꯁ ꯃꯅꯨꯡꯗ, ꯑꯗꯨꯗ ꯆꯥ, ꯆꯤꯅꯤ ꯌꯥꯎꯗꯕ ꯆꯥ ꯑꯃ ꯊꯛꯎꯁꯦ꯫ ꯑꯩ ꯆꯥ ꯌꯥꯝ ꯄꯥꯝꯃꯦ꯫ ꯑꯗꯨꯗꯤ ꯆꯠꯂꯁꯤ꯫ ꯑꯩꯈꯣꯏꯒꯤ ꯍꯣꯇꯦꯜꯗꯣ ꯁꯤꯗ ꯂꯥꯏꯠꯁꯦ ꯌꯥꯝ ꯉꯥꯜꯂꯦ꯫ ꯍꯣꯇꯦꯜ ꯑꯁꯤ ꯂꯩꯔꯦ꯫ ꯁꯤꯅ ꯁꯇꯤꯁꯀꯤ ꯕꯣꯔꯥꯒ ꯎ ꯃꯣꯔꯣꯛꯀ ꯂꯥꯛꯑꯦ ꯃꯥꯒꯤ꯫ ꯑꯩꯗꯤ ꯆꯥꯕꯤꯔꯔꯣꯏ ꯁꯤꯃ꯫ ꯑꯩꯗꯤ ꯆꯥ꯫ ꯑꯗꯨꯒ ꯌꯥꯝ ꯅꯨꯡꯉꯥꯏꯕꯁꯤ ꯄꯦꯄꯔ ꯀꯞꯇ ꯑꯣꯏꯅ ꯄꯤ ꯃꯣꯏ ꯁꯤꯗꯀꯣ꯫ ꯂꯨꯄꯥ 10 ꯄꯤ꯫ ꯑꯗꯨꯝ ꯍꯥꯎꯋꯦ꯫ ꯃꯌꯥꯝ, ꯑꯗꯣ ꯉꯁꯤ ꯗꯦꯠ 29ꯅꯦ, ꯑꯗꯨꯒ ꯍꯌꯦꯡ ꯗꯦꯠ 30ꯅꯦ꯫ ꯍꯌꯦꯡꯁꯦ ꯑꯩꯈꯣꯏꯒꯤ ꯂꯨꯍꯣꯡꯕꯒꯤ ꯆꯍꯤ ꯐꯥꯕ ꯅꯨꯃꯤꯠꯅꯦ꯫ ꯑꯗꯣ ꯀꯩ ꯍꯥꯏꯅꯤ, ꯁꯨꯇꯤ ꯇꯥꯗꯕꯅꯤꯅ ꯀꯩꯝꯇ ꯇꯧꯕ ꯌꯥꯔꯣꯏ꯫ ꯑꯗꯨꯅ ꯑꯩ ꯉꯁꯤꯁꯦ ꯁꯔꯄ꯭ꯔꯥꯏꯖ ꯑꯃ ꯇꯧꯒꯦ ꯇꯧꯕꯅꯦ꯫ ꯑꯗꯣ ꯍꯟꯗꯛꯁꯦ ꯄꯩꯁꯥꯁꯨ ꯄꯥꯏꯗꯕꯅꯤꯅ ꯌꯥꯝ ꯆꯥꯎꯅ ꯀꯩꯀꯥ ꯇꯧꯕ ꯑꯝꯇ ꯉꯝꯃꯔꯣꯏ꯫ ꯑꯗꯨꯏꯁꯨ ꯃꯥꯒꯤ ꯔꯤꯌꯦꯛꯁꯟ ꯌꯦꯡꯅꯕꯒꯤꯗꯃꯛꯇ ꯑꯩꯅ ꯍꯣꯔꯦꯟ ꯍꯟꯈꯤꯕꯗ ꯀꯦꯛ ꯃꯆꯥ ꯑꯃ ꯂꯩꯔꯒ ꯍꯣꯔꯦꯟ ꯑꯍꯤꯡꯗ ꯁꯔꯄ꯭ꯔꯥꯏꯖ ꯇꯧꯒꯦ꯫ ꯑꯗꯣ ꯀꯃꯥꯏꯅ ꯇꯧꯒꯦ ꯑꯗꯣ ꯃꯌꯥꯝ ꯄꯨꯟꯅ ꯌꯦꯡꯃꯤꯟꯅꯁꯤ꯫ ꯍꯧꯖꯤꯛ ꯆꯠꯂꯁꯦ꯫ ꯑꯗꯣ ꯃꯌꯥꯝ, ꯑꯗꯣ ꯍꯣꯔꯦꯟ ꯁꯔꯄ꯭ꯔꯥꯏꯖꯁꯦ ꯑꯍꯤꯡꯗ ꯇꯧꯗꯣꯏꯅꯤꯅ ꯁꯥꯎꯔꯛꯄ꯭ꯔꯥ ꯈꯪꯄꯣꯠꯇꯦ꯫ ꯑꯗꯣ ꯚꯤꯗꯤꯑꯣꯁꯦ ꯂꯣꯏꯕ ꯌꯦꯡꯕꯤꯌꯨ꯫ ꯆꯠꯂꯨꯈꯤꯁꯦ꯫ ꯍꯧꯖꯤꯛ ꯃꯥꯝꯁꯤ ꯃꯣꯜꯗ ꯌꯧꯔꯦ꯫ ꯁꯤ ꯃꯅꯨꯡꯗ ꯆꯪꯉꯒ ꯒꯤꯐ ꯃꯆꯥ ꯑꯃ ꯂꯩꯔꯨꯔꯁꯤ꯫ ꯆꯪꯉꯨꯔꯁꯤ꯫